ꯃꯅꯤꯄꯨꯔꯗ ꯊꯦꯡꯅꯔꯤꯕ ꯍꯧꯖꯤꯛ ꯀꯣꯟꯁꯇꯤꯇ꯭ꯌꯨꯁꯟꯁꯤꯕꯨ ꯉꯥꯛꯏꯕ꯭ꯔꯥ? Where is freedom of movement? Where is justice for the journalist? Where is justice for the IDPs, internally displaced peoples? ꯉꯁꯤ ꯑꯩꯈꯣꯏ ꯆꯍꯤ 2 ꯍꯦꯟꯖꯜꯂꯛꯑꯕ, 785 ꯗꯦꯖ ꯑꯃꯨꯛ ꯆꯪꯁꯤꯜꯂꯛꯑꯕ ꯁꯤꯗꯩꯁꯤꯗ ꯉꯁꯤ ꯑꯩꯈꯣꯏ IDPꯁꯤꯡꯒꯤ ꯄ꯭ꯔꯣꯕ꯭ꯂꯦꯝ ꯁꯣꯜꯕ ꯇꯧꯕ ꯉꯝꯗ꯭ꯔꯤ꯫ ꯗꯥꯏꯂꯣꯒ ꯉꯁꯤꯐꯥꯎꯗ ꯏꯅꯤꯁꯤꯌꯦꯠ ꯇꯧꯕ ꯂꯩꯇ꯭ꯔꯤ꯫ ꯄꯣꯂꯤꯇꯤꯀꯦꯜ ꯄꯥꯔꯇꯤꯁꯤꯡ ꯉꯁꯤ ꯏꯟꯗꯤꯌꯥ ꯒꯣꯔꯃꯦꯟ ꯑꯃꯁꯨꯡ ꯗꯕꯜ ꯏꯟꯖꯤꯟ ꯂꯩꯉꯥꯛ ꯑꯁꯤꯅ ꯑꯩꯈꯣꯏꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ ꯐꯝꯃꯤꯟꯅꯔꯒ ꯁꯣꯂꯨꯁꯟ ꯇꯧꯅꯕ ꯍꯣꯠꯅꯔꯛꯄ ꯂꯩꯇ꯭ꯔꯤ꯫ ꯉꯔꯥꯡ BJPꯒꯤ ꯊꯝꯕꯥꯜ ꯁꯪꯂꯦꯟꯗ ꯍꯥꯏꯈꯤꯕ, ꯑꯣꯅꯔꯦꯕꯜ ꯐꯣꯔꯃꯔ ꯆꯤꯐ ꯃꯤꯅꯤꯁꯇꯔꯅ ꯍꯥꯏꯈꯤꯕꯗꯨ, ꯃꯃꯥꯡꯒꯤ ꯑꯩꯈꯣꯏꯒꯤ ꯍꯧꯈꯤꯕ 2022ꯒꯤ ꯏꯂꯦꯛꯁꯟꯗ BJPꯒꯤ ꯃꯦꯖꯣꯔꯤꯇꯤ ꯀꯥꯈ꯭ꯔꯦ, ꯑꯗꯨꯒ then 55 ꯑꯩꯈꯣꯏꯒꯤ NDA ꯑꯦꯂꯥꯌꯟꯁꯅ ꯂꯩꯉꯥꯛ ꯄꯥꯏꯔꯤꯕꯅꯤ, ꯑꯗꯨꯒ ꯀꯪꯒ꯭ꯔꯦꯁꯀꯤꯅ ꯃꯉꯥ ꯈꯛꯇꯅꯤ꯫ ꯑꯗꯨꯒ 55 ꯄꯥꯏꯔꯤꯕ ꯑꯦꯛꯖꯤꯁꯇꯤꯡ MLAs 55ꯇ ꯑꯃꯗꯤ ꯂꯥꯏꯕꯛ ꯊꯤꯈ꯭ꯔꯦ, ꯑꯗꯨꯒ ꯑꯩꯈꯣꯏꯒꯤ 50ꯒ ꯑꯩꯈꯣꯏꯒꯤ 4 ꯂꯩꯔꯤꯕ ꯂꯩꯉꯥꯛ ꯑꯁꯤꯅ ꯃꯊꯪꯒꯤ ꯁꯔꯀꯥꯔ ꯂꯥꯛꯄꯗ BJPꯅ 40 ꯁꯤꯠ ꯀꯥꯔꯅꯤ ꯍꯥꯏꯅ ꯂꯥꯎꯕ ꯉꯝꯃꯤꯅꯤ꯫ ꯑꯉꯛꯄꯅꯤ꯫ ꯍꯧꯖꯤꯛ ꯂꯩꯔꯤꯕ ꯇꯥꯝ ꯂꯣꯏꯗ꯭ꯔꯤꯕ ꯄꯣꯄꯨꯂꯔ ꯒꯣꯔꯃꯦꯟ ꯂꯩꯕ ꯁꯔꯀꯥꯔꯁꯦ ꯄ꯭ꯔꯁꯤꯗꯦꯟ ꯔꯨꯜꯗꯣ ꯂꯩꯉꯥꯛꯄ ꯉꯝꯗꯕꯗꯒꯤ ꯄ꯭ꯔꯁꯤꯗꯦꯟ ꯔꯨꯜ ꯂꯥꯛꯈꯤꯕꯒꯤ ꯋꯥꯅꯤ꯫ ꯑꯗꯨꯒ ꯃꯊꯪꯒꯤ ꯇꯥꯝꯒꯤ ꯍꯥꯟꯅ ꯈꯟꯅꯔꯤꯕ ꯍꯧꯖꯤꯛ ꯍꯧꯖꯤꯛ ꯃꯦꯖꯣꯔꯤꯇꯤ ꯀꯃꯥꯟ ꯇꯧꯔꯤꯕ MLA ꯃꯌꯥꯝ ꯑꯁꯤꯅ ꯍꯧꯖꯤꯛꯀꯤ ꯈꯟꯅꯗꯗꯅ ꯃꯊꯪꯒꯤ 2027 ꯏꯂꯦꯛꯁꯟ ꯂꯥꯛꯄꯒꯤ ꯑꯣꯏꯅ ꯈꯟꯅꯕꯁꯤꯗꯤ ꯉꯛꯇꯕ ꯉꯝꯗꯦ꯫ ꯑꯃꯁꯨꯡ ꯉꯥꯡꯊꯣꯔꯛꯏꯕ ꯋꯥꯐꯝꯗꯨ ꯃꯤꯌꯥꯝꯅ ꯇꯥꯅꯤꯡꯉꯝꯒꯗ꯭ꯔꯥ ꯇꯥꯅꯤꯡꯉꯝꯃꯣꯏꯗ꯭ꯔꯥ ꯍꯥꯏꯕꯁꯤꯁꯨ ꯈꯟꯊꯐꯝ ꯊꯣꯛꯑꯦꯅ ꯂꯧꯏ꯫ ꯑꯗꯒꯤ ꯑꯣꯅꯔꯦꯕꯜ ꯑꯦꯛꯁ ꯃꯤꯅꯤꯁꯇꯔ ꯑꯃꯅꯁꯨ, ꯐꯣꯔꯃꯔ ꯃꯤꯅꯤꯁꯇꯔ ꯑꯃꯅꯁꯨ ꯊꯝꯕꯥꯜ ꯁꯪꯂꯦꯟꯗ ꯊꯝꯕꯤꯈꯤꯕꯗꯣ, ꯃꯗꯨꯁꯨ ꯑꯉꯛꯄ ꯐꯥꯎꯏ꯫ Who is the responsibility of this present crisis ꯍꯥꯏꯔꯒꯗꯤ ꯀꯪꯒ꯭ꯔꯦꯁꯅꯦ ꯍꯥꯏꯕꯤꯒꯦ ꯍꯥꯏꯔꯤꯕ꯭ꯔꯥꯕ? Who is the responsibility of this present violence? ꯁꯤꯟꯁ 3rd ꯃꯦ 2023 ꯍꯥꯏꯔꯒꯗꯤ ꯁꯤꯒꯤ ꯗꯕꯜ ꯏꯟꯖꯤꯟ ꯂꯩꯉꯥꯛꯁꯤꯅꯦꯅ ꯍꯥꯟꯅ ꯈꯪꯕꯤꯌꯣꯕ꯫ ꯑꯗꯨ ꯃꯇꯨꯡꯗ MPꯗꯁꯨ ꯆꯩꯕꯤꯌꯨ, ꯑꯗꯒꯤ ꯑꯗꯨꯒꯤ ꯃꯇꯨꯡꯗ ꯀꯪꯒ꯭ꯔꯦꯁꯁꯨ ꯆꯩꯕꯤꯌꯣꯕ꯫ ꯈꯪꯗꯅ ꯉꯥꯡꯕꯗꯧꯅ ꯇꯧꯕꯁꯤ ꯂꯥꯏꯕꯛ ꯊꯤ꯫ ꯄ꯭ꯔꯖꯥꯅ ꯇꯥꯕꯗ ꯀꯔꯤ ꯐꯤꯜ ꯇꯧꯔꯝꯒꯗꯒꯦ ꯍꯥꯏꯕꯁꯤ ꯃꯁꯤ ꯈꯪꯉꯒ ꯉꯥꯡꯕꯤꯔꯗꯤ ꯌꯥꯝ ꯐꯅꯤ꯫ ꯑꯣꯅꯔꯦꯕꯜ MP, ꯑꯩꯈꯣꯏꯒꯤ ꯏꯟꯅꯔꯒꯤ MPꯗꯁꯨ IDPꯁꯤꯡꯒꯤ ꯄ꯭ꯔꯣꯕ꯭ꯂꯦꯝꯁꯤ ꯚꯣꯠ ꯀꯥꯔꯗꯤ ꯁꯣꯜꯕ ꯇꯧꯅꯤ ꯍꯥꯏꯗꯅ ꯍꯥꯏꯕꯗꯣ, ꯑꯩꯅ not only to defend our honourable MP Professor Bimol, ꯃꯥꯅ ꯍꯥꯏꯈꯤꯕꯗꯨꯗꯤ ꯑꯩꯈꯣꯏꯒꯤ ꯄ꯭ꯔꯖꯥꯒꯤ ꯗꯥꯏꯇ ꯂꯧꯕ ꯌꯥꯕꯗꯣ ꯂꯧꯒꯅꯤ ꯍꯥꯏꯕꯅꯦꯕ꯫ IDP ꯑꯗꯒꯤ ꯚꯥꯏꯑꯣꯂꯦꯟꯁꯁꯤ ꯀꯅꯥꯅ ꯂꯣꯏꯁꯤꯟꯒꯗꯕꯅꯣ? ꯑꯣꯟꯂꯤ MP ꯑꯃ ꯑꯅꯤꯅ ꯂꯣꯏꯁꯤꯟꯒꯗꯕ꯭ꯔꯥꯕ? ꯑꯗꯨꯕꯨ ꯉꯥꯡꯉꯤꯗꯨꯕꯨ ꯀꯔꯤ ꯍꯥꯏꯅ ꯄ꯭ꯔꯖꯥꯅ ꯈꯜꯂꯝꯒꯗꯒꯦꯕ? ꯑꯃꯁꯨꯡ ꯑꯩꯈꯣꯏꯅ ꯈꯟꯕꯗꯗꯤ ꯑꯉꯛꯄ ꯐꯥꯎꯋꯦꯕ꯫ MPꯅ ꯑꯩꯈꯣꯏ ꯃꯤꯌꯥꯝ ꯄ꯭ꯔꯖꯥꯅ ꯍꯧꯈꯤꯕ MPꯒꯤ ꯄꯥꯔꯂꯥꯃꯦꯟ ꯏꯂꯦꯛꯁꯟꯗ ꯚꯣꯠ ꯀꯥꯍꯟꯈꯤꯕꯗꯨꯗꯤ, ꯃꯤꯌꯥꯝ ꯄ꯭ꯔꯖꯥꯅ ꯀꯥꯍꯟꯈꯤꯕꯗꯨꯒꯤ ꯃꯔꯝꯗꯤ ꯑꯩꯈꯣꯏꯗꯤ ꯁꯨꯃꯥꯏꯅ ꯂꯧꯏ꯫ 2023ꯒꯤ ꯃꯦꯒꯤ ꯇꯥꯡ 3ꯗꯒꯤ ꯚꯥꯏꯑꯣꯂꯦꯟꯁ ꯊꯣꯛꯂꯛꯄ ꯃꯇꯝꯗ ꯃꯅꯤꯄꯨꯔꯒꯤ MP ꯑꯅꯤ, ꯔꯥꯖ꯭ꯌ ꯁꯚꯥꯒꯤ MP ꯑꯃ ꯄꯥꯔꯂꯥꯃꯦꯟꯗ ꯋꯥ ꯑꯃ ꯉꯥꯡꯒꯅꯨ ꯍꯥꯏꯅ BJPꯅ ꯊꯤꯡꯕ, ꯃꯣꯗꯤꯅ ꯊꯤꯡꯉꯤ ꯍꯥꯏꯗꯅ ꯋꯥ ꯉꯥꯡꯈꯤꯗꯕꯗꯣ, ꯁꯔꯀꯥꯔ ꯄꯥꯏꯔꯤꯉꯩꯗ ꯏꯟꯀ꯭ꯂꯨꯁꯤꯚ ꯒꯣꯔꯃꯦꯟ ꯂꯩꯈꯤꯕ꯭ꯔꯥ? Go to hill, go to village. ꯆꯤꯟꯗꯗꯤ ꯐꯖꯗ꯭ꯔꯥ ꯑꯗꯣ? ꯆꯤꯟ ꯊꯤꯕ ꯉꯥꯛꯇꯅꯤ꯫ ꯄꯦꯀꯦꯖ ꯃꯌꯥꯝ ꯀꯥꯏ ꯆꯠꯈ꯭ꯔꯦ? ꯁꯤꯒꯤ ꯐꯦꯂꯔ ꯑꯣꯐ the ꯒꯣꯔꯃꯦꯟꯁꯤ ꯃꯌꯥꯝ ꯂꯥꯛꯑꯀꯥꯟꯗ ꯗꯤꯁꯇ꯭ꯔꯦꯛꯁꯟ ꯇꯧꯕ, ꯗꯥꯏꯚꯔꯇꯤꯡ ꯏꯁꯨ ꯃꯌꯥꯝ ꯇꯧꯅꯕ ꯍꯣꯠꯅꯕꯗ ꯉꯁꯤꯒꯤ ꯚꯥꯏꯑꯣꯂꯦꯟꯁ ꯃꯌꯥꯝꯁꯤꯡꯁꯤ ꯑꯩꯈꯣꯏ ꯊꯣꯛꯂꯛꯏꯕꯅꯤ꯫ ꯉꯁꯤ ꯂꯩꯔꯤꯕ ꯑꯁꯤꯒꯨꯝꯕ ꯃꯌꯥꯝ, ꯒ꯭ꯔꯨꯞ ꯃꯌꯥꯝ, ꯑꯗꯒꯤ ꯚꯥꯏꯑꯣꯂꯦꯟꯁ ꯃꯌꯥꯝ ꯊꯣꯛꯏꯕ ꯃꯌꯥꯝꯁꯤꯡꯁꯤ ꯃꯇꯝꯁꯤꯒꯤ ꯒꯣꯔꯃꯦꯟꯁꯤꯅ, ꯍꯧꯖꯤꯛ ꯂꯩꯔꯤꯕ ꯒꯣꯔꯃꯦꯟꯁꯤꯅ, ꯄ꯭ꯔꯁꯤꯗꯦꯟ ꯔꯨꯜꯁꯤꯅ ꯍꯧꯖꯤꯛ ꯀꯟꯇ꯭ꯔꯣꯜ ꯇꯧꯗꯦ꯫ Economic and the financial crisis, ꯃꯁꯤ ꯑꯉꯛꯄ ꯃꯑꯣꯡꯗ ꯐꯥꯏꯅꯥꯟꯁꯤꯌꯦꯜ ꯀ꯭ꯔꯥꯏꯁꯤꯁ ꯂꯩꯈ꯭ꯔꯦ꯫ 2021ꯗ ꯋꯥꯔꯛ ꯄ꯭ꯔꯣꯒ꯭ꯔꯥꯝ ꯁꯦꯝꯈꯤꯕ꯭ꯔꯣ? 2021-22 ꯃꯦꯖꯔ ꯗꯤꯄꯥꯔꯠꯃꯦꯟꯁꯤꯡꯗ ꯄ꯭ꯔꯣꯒ꯭ꯔꯥꯝ ꯁꯦꯝꯈꯤꯕ꯭ꯔꯕ? Where is our tax? ꯑꯩꯈꯣꯏꯅ ꯄ꯭ꯔꯖꯥꯁꯤꯡꯗꯒꯤ ꯑꯩꯈꯣꯏꯒꯤ ꯂꯧꯈꯤꯕ ꯇꯦꯛꯁꯁꯤꯡꯗꯨ 2021-22ꯗ PWDꯒꯤ ꯃꯦꯖꯣꯔ ꯋꯥꯔꯛ ꯗꯤꯄꯥꯔꯠꯃꯦꯟꯁꯦ ꯃꯁꯤꯗ ꯔꯣꯗ ꯑꯦꯟ ꯀꯝꯃꯨꯅꯤꯀꯦꯁꯟ, ꯀꯦꯟꯗ꯭ꯔ 60ꯗ ꯗꯤꯕꯂꯞꯃꯦꯟ ꯄ꯭ꯔꯣꯒ꯭ꯔꯥꯝ ꯇꯧꯅꯅꯕꯗꯨ ꯄ꯭ꯔꯣꯒ꯭ꯔꯥꯝ ꯁꯦꯝꯕ ꯂꯣꯏꯔꯀꯥꯟꯗ ꯑꯩꯈꯣꯏꯒꯤ ꯇꯦꯟꯗꯔ ꯇꯧꯔꯝꯗꯥꯏꯗ ꯋꯥꯔꯛ ꯄ꯭ꯔꯣꯒ꯭ꯔꯥꯝ ꯀꯛꯊꯠꯈꯤꯕꯗꯨ ꯅꯤꯡꯁꯤꯡꯕꯤꯔꯤꯕ꯭ꯔꯣ? 2021-22, 2023ꯗ ꯋꯥꯔꯛ ꯄ꯭ꯔꯣꯒ꯭ꯔꯥꯝ ꯁꯦꯝꯕ꯭ꯔꯣ? 2024ꯗ ꯋꯥꯔꯛ ꯄ꯭ꯔꯣꯒ꯭ꯔꯥꯝ ꯁꯦꯝꯕ꯭ꯔꯣ? 2025 ꯄ꯭ꯔꯁꯤꯗꯦꯟ ꯔꯨꯜ ꯋꯥꯔꯛ ꯄ꯭ꯔꯣꯒ꯭ꯔꯥꯝ ꯁꯦꯝꯕ꯭ꯔꯣ? ꯁꯣ, ꯆꯍꯤ 7-8ꯁꯤꯗ ꯆꯍꯤ 4 ꯑꯃꯨꯛ ꯋꯥꯔꯛ ꯄ꯭ꯔꯣꯒ꯭ꯔꯥꯝ ꯁꯦꯝꯗ꯭ꯔꯒꯗꯤ ꯃꯁꯤꯒꯤ ꯒꯣꯔꯃꯦꯟꯁꯤ ꯀꯔꯤ ꯒꯣꯔꯃꯦꯟꯅꯣ? ꯑꯩꯈꯣꯏꯒꯤ ꯕꯖꯦꯠꯇ ꯀꯥꯏꯊꯣꯛꯏꯕ ꯄ꯭ꯔꯣꯒ꯭ꯔꯥꯝꯁꯤꯡ, road and communication, road and bridges, ꯃꯁꯤ ꯁꯦꯝꯅꯅꯕ ꯋꯥꯔꯛ ꯄ꯭ꯔꯣꯒ꯭ꯔꯥꯝ, IFCDꯒꯤ ꯔꯤꯚꯔ ꯕꯟ, ꯔꯤꯇꯦꯅꯤꯡ ꯋꯥꯜ, ꯑꯗꯒꯤ earth filling in the different rivers, ꯇꯣꯉꯥꯟ ꯇꯣꯉꯥꯟꯕ ꯇꯨꯔꯦꯜꯗ ꯏꯆꯥꯎ ꯊꯣꯛꯇꯅꯕ ꯄ꯭ꯔꯤꯀꯣꯁꯟ, ꯑꯗꯒꯤ ꯃꯦꯟꯇꯦꯅꯦꯟꯁ ꯃꯌꯥꯝ, ꯑꯗꯒꯤ ꯗꯣꯂꯥꯏꯊꯥꯕꯤꯒꯤ ꯗꯥꯝ ꯃꯇꯝ ꯆꯥꯅ ꯃꯦꯟꯇꯦꯟ ꯇꯧꯗꯦ꯫ ꯗꯣꯂꯥꯏꯊꯥꯕꯤꯒꯤ ꯗꯥꯝꯗꯨ, ꯗꯣꯂꯥꯏꯊꯥꯕꯤꯒꯤ ꯗꯥꯝꯁꯤ ꯃꯇꯝ ꯆꯥꯅ ꯗꯤꯄꯥꯔꯠꯃꯦꯟꯅ ꯆꯦ ꯏꯈꯠꯂꯛꯑꯦꯕ꯫ ꯃꯁꯤ ꯃꯦꯟꯇꯦꯅꯦꯟꯁ ꯇꯧꯗ꯭ꯔꯒꯗꯤ ꯗꯣꯂꯥꯏꯊꯥꯕꯤ ꯗꯥꯝꯁꯦ ꯍꯟꯗꯛꯀꯤ ꯏꯆꯥꯎ ꯂꯥꯛꯄꯗ, ꯏꯁꯤꯡ ꯂꯥꯛꯄ ꯃꯇꯝꯗ ꯉꯥꯛꯄ ꯉꯝꯃꯔꯣꯏ ꯍꯥꯏ꯫ ꯑꯗꯨ ꯂꯩꯅ ꯂꯩꯅ, ꯑꯗꯨꯒꯤ ꯐꯥꯏꯜ ꯄ꯭ꯔꯣꯁꯦꯁ ꯂꯩ ꯂꯩꯅ ꯂꯨꯄꯥ ꯑꯃ ꯄꯤꯈꯤꯗꯦꯕ꯫ ꯑꯗꯨ ꯏꯁꯤꯡꯁꯦ ꯆꯥꯎꯔꯛꯑꯀꯥꯟꯗ ꯑꯩꯈꯣꯏꯒꯤ ꯒꯦꯠꯁꯤꯡꯗꯨ ꯑꯣꯚꯔꯐ꯭ꯂꯣ ꯇꯧꯋꯦ꯫ ꯑꯗꯨꯒꯤ ꯑꯣꯚꯔꯐ꯭ꯂꯣ ꯇꯧꯔꯀꯥꯟꯗ ꯍꯥꯡꯗꯣꯛꯅꯕ ꯇꯧꯔꯀꯥꯟꯗ ꯒꯦꯠꯇꯨ ꯄꯨꯂꯞ ꯐꯛꯑꯒ ꯄꯨꯈꯤ꯫ ꯒꯦꯠꯇꯨ ꯄꯨꯂꯞ ꯐꯛꯑꯒꯅ ꯏꯁꯤꯡꯗꯣ ꯋꯥꯟ ꯇꯥꯏꯝ ꯏꯁꯤꯡꯗꯣ ꯑꯩꯈꯣꯏꯒꯤ ꯗꯥꯎꯟ ꯐ꯭ꯂꯣ ꯇꯧꯔꯦ꯫ Then ꯀꯣꯡꯕ ꯔꯤꯚꯔ, ꯏꯝꯐꯥꯜ ꯔꯤꯚꯔ ꯏꯁꯤꯡꯁꯦ ꯐ꯭ꯂꯗꯦꯗ ꯑꯣꯏꯌꯦ because of the failure to maintain the Dolaithabi Dam. ꯁꯤꯒꯤ ꯄꯩꯁꯥ ꯃꯦꯟꯇꯦꯟꯁ ꯇꯧꯗ꯭ꯔꯤꯁꯤ ꯀꯔꯤꯒꯤꯅꯣ? ꯗꯤꯕꯂꯞꯃꯦꯟ ꯄ꯭ꯔꯣꯒ꯭ꯔꯥꯝꯁꯤ ꯀꯔꯤꯒꯤ ꯃꯇꯝ ꯆꯥꯅ ꯁꯦꯝꯗꯕꯅꯣ? Then again, ꯏꯊꯥꯏ ꯕꯦꯔꯦꯖ ꯃꯇꯝ ꯆꯥꯅ ꯍꯥꯡꯗꯦ꯫ Then 460 ꯀ꯭ꯔꯣꯔ ꯀꯗꯥꯏ ꯆꯠꯈ꯭ꯔꯦ? ꯄꯩꯁꯥ ꯃꯌꯥꯝꯁꯤꯡꯁꯨ ꯊꯕꯛ ꯑꯣꯏꯅ ꯁꯨꯗꯦ꯫ ꯑꯗꯨꯒꯤ ꯏꯚꯟ ꯍꯩꯉꯥꯡ ꯀꯦꯟꯗ꯭ꯔꯗꯨꯗ 70 ꯋꯥꯔꯛꯁ ꯄ꯭ꯔꯣꯒ꯭ꯔꯥꯝ ꯌꯥꯎꯋꯦ꯫ 462 ꯕꯣꯔꯗꯔ ꯑꯩꯈꯣꯏꯒꯤ ꯑꯦꯔꯤꯌꯥ ꯗꯤꯕꯂꯞꯃꯦꯟ ꯄ꯭ꯔꯣꯒ꯭ꯔꯥꯝꯗ ꯌꯥꯎꯏ꯫ ꯑꯗꯨꯒ ꯀꯔꯤꯝꯇ ꯊꯕꯛ ꯄꯥꯏꯈꯠꯇꯦ꯫ ꯏꯁꯤꯡ ꯀꯥꯏꯔꯤꯁꯤ ꯈꯨꯔꯥꯏ ꯀꯦꯟꯗ꯭ꯔ, ꯍꯩꯉꯥꯡ ꯀꯦꯟꯗ꯭ꯔ, ꯋꯥꯡꯈꯩ ꯀꯦꯟꯗ꯭ꯔ, ꯑꯁꯤꯒꯤ ꯃꯌꯥꯝ, ꯌꯥꯏꯁ꯭ꯀꯨꯜ ꯀꯦꯟꯗ꯭ꯔ, ꯁꯤꯒꯤ ꯃꯌꯥꯝꯁꯤꯡꯁꯤ ꯐꯥꯏꯅꯥꯟꯁꯤꯌꯦꯜ ꯀ꯭ꯔꯥꯏꯁꯤꯁꯁꯤ ꯃꯣꯏ ꯂꯩꯍꯜꯂꯦꯕ꯫ Because of this government, due to the negligence of their officials and administrators, ꯃꯁꯤ ꯃꯌꯥꯝꯁꯦ ꯊꯣꯛꯍꯜꯂꯤꯕꯅꯦ꯫ Then ꯑꯗꯒꯤ 2025 ꯍꯧꯖꯤꯛ ꯄ꯭ꯔꯁꯤꯗꯦꯟ ꯔꯨꯜ ꯂꯩꯔꯦ, ꯄꯥꯔꯂꯤꯌꯥꯃꯦꯟꯗ ꯑꯩꯈꯣꯏꯒꯤ ꯕꯖꯦꯠ ꯄꯨꯊꯣꯛꯑꯦ꯫ Then ꯍꯧꯖꯤꯛ PWDꯒꯤ ꯄ꯭ꯔꯣꯒ꯭ꯔꯥꯝ ꯁꯦꯝꯗ꯭ꯔꯤ ꯀꯔꯤꯒꯤꯅꯣ? ꯋꯥꯇꯔ ꯔꯤꯁꯣꯔꯁꯦꯁꯀꯤ ꯑꯁꯤꯒꯨꯝꯕ ꯏꯁꯤꯡ ꯏꯆꯥꯎꯒꯤ ꯀꯟꯅꯅꯕꯒꯤ ꯄ꯭ꯔꯣꯒ꯭ꯔꯥꯝ ꯁꯦꯝꯗ꯭ꯔꯤ ꯀꯔꯤꯒꯤꯅꯣ? ꯀꯪꯒ꯭ꯔꯦꯁꯅ ꯂꯩꯔꯤꯉꯩꯗꯗꯤ ꯑꯦꯕ꯭ꯔꯤ ꯏꯌꯥꯔ ꯃꯦꯖꯔ ꯗꯤꯄꯥꯔꯠꯃꯦꯟ, ꯑꯩꯈꯣꯏꯒꯤ PWD department, water resource department, minor irrigation department, then PHE department, public health engineering department, ꯆꯍꯤ ꯈꯨꯗꯤꯡꯒꯤ ꯄ꯭ꯔꯣꯒ꯭ꯔꯥꯝ ꯁꯦꯝꯃꯤ, ꯄꯥꯏꯞ ꯄꯤꯕ, ꯑꯗꯒꯤ ꯑꯩꯈꯣꯏꯒꯤ ꯋꯥꯇꯔ ꯇꯦꯡꯛ ꯃꯌꯥꯝꯁꯤꯡ ꯑꯩꯈꯣꯏꯒꯤ ꯔꯤꯄꯤꯌꯥꯔꯤꯡ ꯇꯧꯕ, ꯑꯅꯧꯕ ꯀꯟꯁꯇ꯭ꯔꯛꯁꯟ ꯇꯧꯕ ꯋꯥꯇꯔ ꯁꯄ꯭ꯂꯥꯏ ꯁ꯭ꯀꯤꯝ, ꯁꯤ ꯃꯌꯥꯝꯁꯤ ꯆꯍꯤ ꯈꯨꯗꯤꯡꯒꯤ ꯄꯤꯌꯦꯕ꯫ Then ꯍꯧꯖꯤꯛꯁꯨ 2025ꯀꯤ ꯄ꯭ꯔꯣꯒ꯭ꯔꯥꯝ ꯑꯝꯇ ꯁꯦꯝꯗꯦ꯫ ꯑꯩꯈꯣꯏ MLAꯅꯤ, ꯑꯩ ꯈꯪꯉꯤ꯫ ꯄ꯭ꯔꯣꯒ꯭ꯔꯥꯝ ꯑꯝꯇ ꯁꯦꯝꯗ꯭ꯔꯗꯤ ꯑꯁꯤꯒꯤ ꯏꯁꯤꯡ ꯆꯥꯎꯈ꯭ꯔꯦ, ꯅꯣꯡ ꯆꯨꯔꯦ, ꯑꯗꯨꯒꯤ ꯑꯗꯨ ꯇꯥꯔꯛꯄ ꯃꯇꯝꯗ ꯂꯝꯕꯤꯁꯤꯡꯒꯤ ꯃꯦꯟꯇꯦꯅꯦꯟꯁ ꯄꯩꯁꯥ ꯀꯥꯏꯊꯣꯛꯇꯦ꯫ ꯑꯗꯨ ꯑꯣꯏꯔꯒꯗꯤ ꯑꯆꯧꯕ ꯐꯥꯏꯅꯥꯟꯁꯤꯌꯦꯜ ꯀ꯭ꯔꯥꯏꯁꯤꯁꯁꯤ ꯎꯆꯤꯅ ꯆꯥꯈꯤꯕ꯭ꯔꯥ? ꯑꯗꯒꯤ ꯄ꯭ꯔꯁꯤꯗꯦꯟ ꯔꯨꯜ ꯒꯣꯔꯃꯦꯟꯅ ꯆꯥꯕ꯭ꯔꯥ? ꯅꯠꯇ꯭ꯔꯒ ꯃꯃꯥꯡꯒꯤ ꯒꯣꯔꯃꯦꯟꯒꯤ ꯄꯣꯄꯨꯂꯔ ꯒꯣꯔꯃꯦꯟ ꯂꯩꯔꯤꯉꯩꯗ ꯂꯧꯊꯣꯛꯈꯤꯕ ꯃꯤꯁꯌꯨꯁ ꯑꯣꯐ ꯐꯟ ꯃꯌꯥꯝꯗꯨ ꯃꯦꯟꯈꯠꯂꯤꯕ꯭ꯔꯥ? Where is our adi money, public money?